ꯌꯥꯔꯦ ꯀꯩꯗꯧꯔꯒꯦ ꯑꯁ ꯁꯤ ꯌꯧꯔꯗꯤ ꯌꯥꯔꯕ 사. 사랑 한마디 그만 떠오르게. 사, 능템을 생각하면 잘 나오리. 아들 마이 홈보는 배우든다. 사. 예. 까리로 하시고. 회람도 이거 좀 또 뭐 미가 술래가 뭐래. 너가 가자. 사라이 살 피네 보면 나 살로겠다 우리 사. 살 피레빠. 람담시기 미암시 밑방어 보래. 미암나 포버 미랩 칸버 빠모 보래. ꯐꯠꯇꯕ ꯇꯧꯕꯒꯤ ꯃꯥꯏꯀꯩꯗ ꯂꯦꯞꯂꯒ ꯐꯠꯇꯕ ꯇꯧꯔꯨꯕ ꯑꯩꯁꯦ ꯑꯩ ꯉꯁꯤꯗꯤ ꯃꯥꯏꯊꯤꯔꯦ ꯉꯁꯤꯗꯒꯤ ꯑꯩꯁꯨ ꯑꯐꯕ ꯄꯨꯂꯤꯁ ꯑꯣꯐꯤꯁꯥꯔ ꯑꯃ ꯑꯣꯏꯅꯕ ꯍꯣꯠꯅꯔꯒꯦ ꯑꯁꯤ ꯑꯃꯨꯛ ꯂꯥꯛ ꯃꯥꯅꯤꯅꯦ ꯂꯣꯌꯥ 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 ꯂꯤꯁꯤꯡ ꯃꯉꯥꯒ ꯍꯨꯝꯐꯨꯒ ꯀꯨꯟꯊ꯭ꯔꯥ ꯑꯗꯨꯒ ꯈꯝꯕꯅ ꯕꯣꯠ ꯂꯤꯁꯤꯡ ꯑꯍꯨꯝꯒ ꯆꯥꯝꯃꯔꯤꯒ ꯃꯉꯥ ꯐꯪꯂꯦ ꯀꯟꯁꯇꯤꯇ꯭ꯌꯨꯟꯁꯤ ꯑꯁꯤꯒꯤ ꯅꯤꯡꯊꯦꯝ ꯃꯩꯇꯩꯅ ꯃꯍꯥꯛꯀ ꯌꯥꯝꯅ ꯅꯛꯅꯕ ꯂꯝꯕꯥ ꯃꯤꯅꯤꯁꯇꯔꯒꯤ ꯐꯝꯐꯥꯎ ꯄꯨꯕꯤꯔꯝꯕ ꯃꯥꯏꯕꯝ ꯑꯉꯝꯕꯗꯒꯤ ꯄꯨꯟꯅ ꯕꯣꯠ ꯃꯁꯤꯡ ꯂꯤꯁꯤꯡ ꯃꯉꯥꯒ ꯆꯅꯤꯒ ꯀꯨꯟꯒ ꯃꯥꯊꯣꯏ ꯍꯦꯟꯗꯨꯅ ꯃꯥꯏ ꯄꯥꯛꯄ ꯉꯝꯈ꯭ꯔꯦ ꯍꯧꯖꯤꯛ ꯃꯈꯥ ꯇꯥꯔꯛꯄꯗ 19 ꯑꯁꯤꯒꯤ ꯕꯣꯠ ꯃꯁꯤꯡ ꯊꯤꯕ ꯍꯧꯈ꯭ꯔꯦ ꯑꯩ ꯃꯥꯏꯊꯤꯕ ꯌꯥꯔꯣꯏ ꯑꯉꯝꯕ ꯃꯥꯏꯊꯤꯕ ꯌꯥꯔꯣꯏ ꯑꯩ ꯃꯥꯏꯊꯤꯕ ꯁꯨꯡꯌꯥ ꯌꯥꯔꯣꯏ 닌텐도 봇! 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 누나기 붕어 이사야이 바로 ꯏꯇꯥꯎ ꯏꯇꯥꯎ ꯊꯦꯡꯛꯁ Tamo! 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 어이 닉텐 자 양파 엉덩이샷 Tano! Hey! Ibu Tommy! Lari! Tano! 나이 닉텐 왜 일어나면 떠올리지 나이 닉텐 나의 방을 받아 나이 닉텐 나의 방을 Tamo! Tamo! Eh, kanan tu kali ko! Emulai jam tu ko! 나이 닉텐 내가 미안다 자기 더 많이 kopio 나를 이게 이사까지 슈다고 해 나를
이 산나 타오나래요 이마게 닝템 이말레예 자그리 슈도로 이말레예 자그리 슈도로 자그리 슈도로 자그리 슈도로